लाइनिंग दो लाइ मरेन पुन्ना leiba sumaina matai manau tongan leiradi kaidong nungdai mungduda nungayafaba harau ba kaidong nungda phanga oiroi dawne ai khubi mukna yan jawronda nang khubi yam chai dudi nang khubi da natro kana khungbi nong da nang khubi na her pudo akoma oidi kuma do ba me ba khomai mazane aidi nang ne ba jawa akoma de je sadan da ngau gre ko ka di joy kumar ra dum de hore se khoi gi tharoi chabagi makudu ne ko nan chabai makudu samra labuk tharoi makudu ne si je pot phai suman tharoi na dari hapadi yeng bada hangoi ne ba adu na macha macha thugai ram makup ta halaga makup ta hape khara ꯑꯩꯈꯣꯏꯒꯤ ꯊꯔꯣꯏ ꯃꯅꯨꯡꯗ ꯃꯆꯥ ꯃꯆꯥ ꯌꯥꯎꯈꯤꯕꯗꯣ ꯑꯗꯨ ꯌꯦꯡꯕꯗ ꯃꯤꯅꯗꯤ ꯚꯥꯞ ꯑꯃ ꯈꯟꯗꯣꯏꯔꯥ ꯈꯜꯂꯣꯏꯗ ꯑꯗꯨꯗꯤ ꯁꯤ ꯌꯥꯟꯁꯤꯟꯅꯈ꯭ꯔꯗꯤ ꯁꯤꯗ ꯍꯥꯞꯈ꯭ꯔꯅꯤ ꯐꯝꯃꯨꯔꯣ ꯁꯤ ꯃꯤꯛꯁ ꯇꯧꯈ꯭ꯔꯒ ꯁꯤ ꯑꯣꯏꯔꯗꯤ ꯃꯌꯥꯝ ꯑꯩꯈꯣꯏ ꯒꯥꯔꯗꯦꯟꯒꯤ ꯌꯥꯝ ꯑꯅꯧꯕ ꯄꯥꯎ ꯑꯃ ꯂꯩꯔꯦ ꯑꯅꯧꯕ ꯄꯥꯎꯗꯨꯗꯤ ꯀꯔꯤꯅꯣꯕꯨ ꯀꯩꯅꯣ ꯑꯣꯏꯅ ꯍꯥꯏꯗꯕꯤꯗ ꯋꯥꯍꯩꯅ ꯍꯥꯏꯗꯕꯤꯗ ꯎꯠꯂꯛꯀꯦ ꯇꯨ कोबी लई थमचेट काबा होरे मचा कयाम चावदोइनो खंगदे त्यो सिदाजु त अन्नी एम कारे सिजु खगदि कारण सिदाजु काबा होरे पिक्ति पिएबको अदगी सिदाजु उरो उदबर सिगिजे सिदाजु मचा कारे अतै जिददि उद्री अदगी अस्वाइदाजु खरा उबा यावरबा यंगे साइददि उद्री सिदमदि यावरे तो सिदा सी साइददि उद्री कोबी बा कैनोगुम्बा कोबी मंगा गुम्बदि कैनो उरे थमचेसे मचा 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 हाइदि खुबी पांगना उरे सी याम पोस्टा वाने हौजि खक्ता उरे इने सिना अखोइगी कांचीगी अनौबा पाउ तारे अखोइगी किचन गार्डन जिगी सी कोबी फुंजु तो खरगा काबा होरे कोबी मतुम मतुम खरगा तारक तोरबने कोबी फुन ताबा खरगा होरकदोरे अदो कोबी फुंजे हंदा अथेंबगी यावसंगी हाइतारेने को यावसंगी कोबी फुन पांबी मंगा तुरुंगो हुल्लगा थागिने यामदि थारोय मंगा तुरुंग थारा कोबी फुंजी याम फजै येंगबदा तो मसकसे फजै हौजी कोबी फुन मरी मंगा तरुक खतने होगी हौरीजे सिजना अनौब मचा अनिदिजु फनायम चावखलेते दुगा सिगे खामेन सिनबा कोइनो ओइदो मालेन तौबुदिजु सिदैदा पान हौरबनी खामेन सिनबदी अचौबो ओइदिने माजेता मपान बुदी अतोप अतोप मयाम थारे इंथोक फिबम जादना हौरगब जानि छि ओइदो सुमान मानदना अदबु एट लास्ट ओइदी ओइरे मरुदो हंदा कितंग फजगिबने अदुना हौगलपा मतमदा माना मपोपसि खरा फजना हौरे मयाम आइजु कुंगमलबो अदा सम माना चाथोखरगा लोयेना कनो तौबने पोट लेबदा आलू मतोन चोंगे तौब म्यावेना नमजनगिबदुनि सिना याम फजना हौगले हा मा चै चारमदाइनि कैम खलुन सिगी कैनो जे आइना कैनो मु हुनजनगिबनि सिजे कैनो दुरा खंगदि सिगी मोरokse पर्पल कलर ने ना हाबा कनो पिरकपदो अमख हौदेन तौगिबदो खामेना खाबिजिजु पांबी अमनि दे हौदोरिमने हौ ओइरिदोरिब्रा उमोरok हुनमुदुजु पोखाइदि पोखाइरे इजे युमदगे चाइनीज केबेज नेना इमाना कैथेनदगी लेइरे पिरेइनि मरुगा तो पिक्तुर कुपगा थैदिंग मरु मालगा ngौदि ngौमा खुदकासि युई करी ओइदोइनो सिबु ज्ञानम तादि सुमाय दम लेरे आइना येंगददि येंगागेना सुम चावहल्लम अखोई कैनोगी युमदा आंगांग परीक्षा पास तौरगा अदगी थबका फंगकांदा कैनो तौद्रा पार्टी का तौनद्रा इंजांग हाउबगा सादना अजो अखोई नुवाय पाव ngasi कोबी लै सालकपगी को
पार्टी तौगे अखोई पार्टी ते कमाई तौनी खंगब्रा मोइजे खाट खगा हापीगेबा अखोई ची पार्टी जे तारे अदिदि नुंगाइबो फोंदोइने कोबी लै कन तौरपगे जो अखोई खाची यामद्रमनी अमता लैबो चटके तौरगा सुम फरक ताना अदुम लै चटपा सुंगम ngमदा लै अना ओ ताहन का कमा ताहन बने ति पिक पजदी याद्रमिनी स फजबी बेमा याम दे कोबी हम चेक माइने मरोन ता लोइनमक्ति कारमनी से कार मना दु खुमजन बैने बा अखोई मना औ बुदने बैने उलिदो आई खुबी मुकने याम चाव नंग खुबी याम चाइददि नंग खुबी द नत्रो कनाय खुंबिनोंग द नंग खुबी ने हेरपदो खितंग हाइरु यादि मा हेंजल इजुब्रा माइ खुबी उलु द कनाय खुंबिनो हंगे बाबू फमन गरे खोइना सिदा थारगा mahai jadoi nungai bagi wani da sina chawrak tane injang mayam chana ni ka shu to na te kari bu chana doina sina ada lupa yang khai humpu piba kobi lai dama chawong phangni adu itar ju asada nungai jab do hobuje atha mi dang khang ga dongni leira chawa mi na di khang ro sidi mau ge pochai thaba pamjaba mi na di aina haiba pochigi value khangni kobi honge kejida yankhai bo ki manung da ne pirije koi si tha jaba sidi kaya mehnat changi aduda hena jom khongdar ki do en jo homdar to ni jo tha bagi nungai raga palak bagi mahai jaba dugi nungai bi moin kham ponte moi kobi lupa cham pi bagi hena khoi jini value lai deni chaw bodi khogi khudon ahum da pa ga jo ba koi haram sari kon adre wandra ba party jang ase khar kaure kitang ki pujage haji moi warong ni party to chanam jam phaban ni cha kaur ga last da chak loi thopi dana cha dana lai da di phum ta do re kanano sak sa dan lai se ha kanano ba nang mi na cha kaur sa pi jarak te ai dai na khang de na wari da मैम कहीं जे सिला जे हंदक मसांगम दबदगी कईमता चानिंग थानिंग फोगद्रेना nga मसा हम तंग लेरुबनी तो nga जे अहिंग बने अहिंग बोइन लौरपनी हौजिपुदी हिंगद्रेको सेम तोमनिना अदुगी हौजिक सेममिमने मा आइजु खरा सुबो खोटपा मतेंग पांगबिएना पांगबिरी माजी इविल आइसम सिनी आई हाइबदि मा उबदे लोय की ले रजिबो मायाम अदो मा उबदे अदु माय इविल आइसी दरजु माय उबदे तुम की दना कनाम चंग मरोय दुगा आई उबदे कनानो की बुदि रायना मी बराम दनु चित्र कांदे नत्रगा नंगे जोकर उर चालो इविल आइसी नतबदा युंगे युंबुरे बनार युंबुरे बिनारदी युंबुरे बना मतेंग पांगबदाय साइदे पांगी आई चलगे यार सी सुदुइने आई यामना ngamdabza ni ko ni कमेंट हाइने रको आई जे सिलागी मतुंग द कोइनी ने ना आई दि चेंथोक जबने माने कोइ फा फावनी सिमा मयाम खंगदब यारबान तै मनाव जे पुन्ना लेमिना गदौनी पुन्ना लेमिना कांदा लाइनिंग दौ लाइ मरेन पुन्ना लेबो समाइना तै मनाव तोंगान लेरदी कैदौ नुंजाई मुंगदुदा नुंगाय फबा हराव बा कैदौ नुंदा फंगा ओयरoi दौनी वाह नुंसि जानना लेगे हादि मतै मनाव नुंसि जानना लेबा तारे वाह खन्नाबसु यावरकनी दुबु लेमिनरदी चफु यानदा बक्ता नोंग तवरजु थेंजनना मकोन थु ए हाइने नत्रा खोइ जे बाप खुता जे बाप जे लोइ ता ले मे छोइ दा हम त लेमौ ग्रे बाप लोइ ता थोगरे अखोइ दि तु सुमाइ तोरगा साला सुरा पेबो को मसाला याम काइने सिजन देबा कई नुमा चंगेला सोइ दा दना बो तौरी जना ai heina di ma सुमजि सिजु लोइ ता रे सोइ दा पाइ न को मामा थमन जरजन na pe hi pa singa सोइ सिकले जो है कनो फुना फुन तारनी थे ज्ञान डन
ꯑꯩꯈꯣꯏ ꯉꯁꯤ ꯉꯥ ꯊꯣꯡꯕꯁꯦ ꯐꯖꯅ ꯃꯀꯣꯛꯇꯒꯤ ꯂꯣꯏꯅ ꯎꯠꯇ꯭ꯔꯕꯅꯤ ꯆꯣꯀꯥꯟ ꯀꯥꯜꯂ ꯎꯠꯂꯕꯅꯤ ꯁꯨꯝ ꯉꯥꯏꯍꯥꯛ ꯋꯥꯔꯤ ꯑꯣꯏꯅ ꯃꯌꯥꯝ ꯏꯟꯖꯥꯡ ꯊꯣꯡꯕꯁꯤꯒꯤ ꯌꯦꯡꯕ ꯑꯣꯏꯅ ꯁꯤꯈꯩꯁꯦ ꯊꯣꯡꯗꯣꯏꯅꯤ ꯅꯪ ꯁꯤ ꯑꯇꯥꯎꯕꯁꯤ ꯈꯛꯇ ꯅꯠꯇ꯭ꯔꯣ ꯊꯣꯡꯗꯣꯏꯁꯦ ꯁꯤꯁꯤꯅ ꯇꯥꯎꯔ ꯊꯝꯗꯣꯏꯕ ꯏꯃꯥ ꯍꯣꯏꯗꯤ ꯁꯤꯅꯦꯃꯥ ꯌꯦꯡꯉꯨꯏ ꯍꯥꯏꯌꯦ ꯍꯣꯜꯗ ꯕꯦꯗꯅꯥ ꯍꯣꯏ ꯇꯧꯔꯒ ꯃꯣꯏꯒꯤ ꯈꯪꯗꯦꯗ ꯃꯅꯤꯄꯨꯔꯤꯒꯤ ꯑꯃ ꯀꯩꯅꯣꯒꯤ ꯂꯤꯂꯥꯗ ꯌꯥꯝ ꯇꯥꯕ ꯑꯣꯏꯕꯖꯥꯠꯅꯤ ꯃꯣꯏꯅ ꯀꯩꯅꯣꯗ ꯐꯣꯟꯗ ꯑꯗ ꯌꯥꯝꯅ ꯄꯥꯝꯖꯕ ꯂꯤꯂꯥꯗ ꯌꯥꯝꯅ ꯂꯤꯂꯥ ꯍꯥꯏꯒꯗ꯭ꯔꯥ ꯍꯧꯖꯤꯛꯀꯥꯟ ꯋꯥꯔꯤ ꯂꯤꯕ ꯑꯃ ꯂꯩꯗꯥꯏꯅꯦ ꯀꯟꯅ ꯌꯨꯇ꯭ꯌꯨꯕꯇ ꯋꯥꯔꯤ ꯌꯥꯎꯕꯗꯣ ꯃꯩꯇꯩꯔꯣꯟꯒꯤ ꯌꯥꯝ ꯌꯥꯎꯕꯗꯣ ꯑꯗꯨꯒꯨꯝꯕꯗꯣ ꯑꯩꯈꯣꯏ ꯃꯥ ꯌꯥꯝ ꯇꯥꯕ ꯑꯣꯏꯕꯖꯥꯠꯅꯤ ꯐꯤꯂꯝꯗꯣ ꯋꯦꯕ ꯁꯦꯔꯤꯁ ꯑꯣꯏꯅ ꯑꯃꯨꯛ ꯄꯨꯊꯣꯔꯛꯑꯦ ꯍꯥꯏꯕ꯭ꯔꯥ ꯀꯩꯅꯣ ꯑꯗꯩ ꯍꯣꯜꯗ ꯀꯥꯞꯄꯦ ꯂꯝꯐꯦꯜꯒꯤꯗ ꯌꯦꯡ ꯆꯠꯂꯨꯏ ꯑꯩꯈꯣꯏ ꯃꯥꯍꯣꯏ ꯍꯧꯖꯤꯛ ꯋꯥꯈꯜꯁꯤ ꯌꯪ ꯂꯧꯈꯠꯂꯛꯏ ꯆꯍꯤ 63 ꯃꯇꯨꯡꯗ ꯃꯆꯥꯅꯨꯄꯥꯅ ꯁꯣꯝ ꯅꯥꯀꯟꯗ ꯄꯣꯛ ꯁꯪꯅꯤ ꯈꯪꯗ꯭ꯔꯦ ꯃꯆꯥꯅꯨꯄꯥꯁꯦ ꯈꯤꯇ ꯄꯣꯛꯄꯁꯦ ꯈꯤꯇ ꯁꯪꯉꯛꯄꯗ ꯃꯥꯒꯤ ꯃꯁꯛ ꯐꯖꯕꯁꯦ ꯃꯌꯥꯝꯗ ꯑꯝꯇ ꯎꯠꯀꯦ ꯁꯤꯅꯤ ꯑꯩꯅ ꯈꯜꯂꯤꯁꯦ ꯃꯥ ꯎꯠꯊꯣꯛꯁꯦ ꯌꯥꯗ꯭ꯔꯦ ꯏꯅꯦꯝꯄꯣꯛꯅ ꯌꯪ ꯑꯣꯏꯈꯠꯂꯛꯏ ꯑꯗꯨꯅ ꯍꯣꯏ ꯑꯩꯁꯦ ꯌꯨꯝꯗ ꯑꯉꯥꯡꯁꯦ ꯑꯩ ꯏꯇꯣꯟꯗ ꯑꯣꯏꯔꯛꯄꯅꯤꯅ ꯀꯩꯗꯧꯒꯦꯕ ꯑꯩꯈꯣꯏ ꯏꯃꯥ ꯁꯤꯅꯦꯃꯥ ꯍꯥꯏꯗꯤ ꯏꯃꯥꯒ ꯑꯩꯒꯁꯨ ꯁꯤꯅꯦꯃꯥ ꯌꯦꯡꯕ ꯍꯦꯛꯇ ꯆꯠꯂꯦꯕ ꯃꯔꯛ ꯃꯔꯛꯇ ꯑꯗꯒꯤ ꯑꯃꯨꯛ ꯏꯆꯦ ꯆꯧꯕꯤ ꯕꯖꯥꯔ ꯆꯠꯂꯒꯅ ꯏꯆꯦꯁꯦ ꯑꯩ ꯈꯛꯇ ꯄꯨꯏ ꯏꯆꯦꯗꯣꯟꯗꯤ ꯁꯨꯡꯄꯨ ꯄꯨꯗꯦꯕ ꯑꯩꯁꯦ ꯑꯗꯨꯅꯤ ꯏꯃꯥ ꯆꯠꯂꯦ ꯑꯩ ꯄꯨꯅꯤ ꯑꯗꯒꯤ ꯏꯆꯦ ꯆꯧꯕꯤꯅ ꯆꯠꯂꯦ ꯏꯆꯦ ꯑꯍꯟꯗꯨꯅ ꯆꯠꯂꯦ ꯑꯩ ꯑꯗꯨꯝ ꯄꯨꯗꯣꯏꯅꯤ ꯑꯗꯩ ꯈꯔ ꯆꯥꯎꯔꯛꯑꯒꯅ ꯑꯩꯈꯣꯏ ꯗꯗꯥꯅ ꯑꯃꯨꯛ ꯕꯖꯥꯔ ꯆꯠꯄꯁꯦ ꯑꯩ ꯑꯗꯨꯝ ꯄꯨꯗꯣꯏꯕ ꯁꯤꯅꯦꯃꯥꯁꯦ ꯏꯕꯥꯅꯤ ꯑꯗꯨꯝ ꯌꯦꯡꯃꯤꯟꯅꯗꯣꯏꯕ ꯍꯥꯏꯗꯤ ꯑꯇꯣꯝꯕ ꯑꯣꯏꯔꯛꯄꯅꯤꯅ ꯃꯌꯥꯝꯅ ꯑꯗꯨꯝ ꯀꯩꯅꯣ ꯇꯧꯈꯤꯕꯗꯣ ꯑꯩꯈꯣꯏ ꯃꯥꯒ ꯌꯦꯡꯕꯁꯦ ꯑꯩꯈꯣꯏꯅ ꯃꯅꯤꯄꯨꯔꯤ ꯐꯤꯂꯝ ꯉꯥꯛꯇꯅꯤ ꯃꯥꯒ ꯌꯦꯡꯕꯁꯦ ꯑꯗꯨꯗꯅ ꯀꯩꯀꯩ ꯐꯤꯂꯝ ꯌꯦꯡꯉꯦ ꯑꯩꯈꯣꯏꯁꯦ ꯀꯩꯅꯣ ꯌꯦꯡꯉꯦ ꯋꯥꯂꯥꯡ ꯊꯥꯒꯤ ꯋꯥꯡꯕꯗ ꯀꯩ ꯇꯧꯕꯗꯣ ꯈꯪꯕ꯭ꯔꯥ ꯑꯗꯨ ꯑꯗꯒꯤ ꯀꯣꯝꯕꯤꯔꯩ ꯑꯉꯥꯡ ꯑꯣꯏꯔꯤꯉꯩꯗ ꯐꯤꯂꯝ ꯌꯦꯡꯉꯛꯑꯦꯀꯣ ꯀꯣꯝꯕꯤꯔꯩꯗꯣ ꯑꯩꯈꯣꯏ ꯃꯥꯒ ꯑꯩꯒ ꯌꯦꯡꯉꯛꯑꯦ ꯀꯃꯥꯏꯅ ꯇꯧꯋꯤ ꯈꯪꯕ꯭ꯔꯥ ꯑꯩꯈꯣꯏꯅ ꯆꯠꯄꯗ ꯊꯦꯡꯕꯒꯤ ꯍꯥꯞ ꯊꯥꯕꯗꯣ ꯏꯟꯇꯔꯚꯦꯜ ꯊꯥꯕꯗꯣ ꯑꯗꯨꯗꯒꯤ ꯆꯪꯉꯦꯗꯅ ꯑꯗꯨꯗꯒꯤ ꯏꯟꯇꯔꯚꯦꯜꯗꯨꯒꯤ ꯃꯇꯨꯡꯗꯨꯗꯒꯤ ꯌꯦꯡꯕꯗꯨꯅ ꯂꯣꯏꯕ ꯍꯥꯟꯅ ꯌꯦꯡꯉꯦꯗꯅ ꯑꯗꯨꯒ ꯑꯃꯨꯛ ꯃꯀꯣꯛꯇꯒꯤꯅ ꯑꯃꯨꯛ ꯃꯌꯥꯏꯐꯥꯎ ꯌꯦꯡꯉ ꯊꯣꯛꯂꯛ ꯍꯥꯏꯗꯤ ꯑꯀꯣꯟꯕ ꯇꯪꯈꯥꯏꯗꯨꯅ ꯍꯥꯟꯅ ꯌꯦꯡꯊꯣꯛꯑꯒ ꯃꯀꯣꯛꯇꯨꯅ ꯑꯃꯨꯛ ꯀꯣꯟꯅ ꯌꯦꯡꯉ ꯊꯣꯛꯑꯦ ꯑꯗꯨꯕꯨ ꯋꯥꯔꯤꯅꯔꯤꯅꯦ ꯍꯥꯏꯔꯦ ꯏꯔꯥ ꯂꯣꯏꯖꯔꯒꯦ ꯀꯥꯏꯗꯣ ꯑꯩꯗꯤ ꯏꯔꯥ ꯂꯣꯏꯖꯔꯒꯦ ꯀꯥꯏꯗꯨꯗꯤ ꯌꯥꯝꯅ ꯂꯤꯔꯁꯨ ꯅꯠꯇꯅ ꯑꯩꯈꯣꯏꯅ ꯐꯤꯂꯝ ꯌꯦꯡꯉꯛꯄꯁꯦ ꯑꯗꯥꯏꯗꯒꯤ ꯑꯩꯈꯣꯏꯅ ꯌꯦꯡꯉꯤꯁꯤꯅ ꯅꯪꯗꯤ ꯄꯤꯇ꯭ꯔꯨ ꯄꯤ ꯀꯩꯅꯣꯒꯤ ꯇꯣꯝꯕ ꯍꯣꯏ ꯍꯦꯔꯣ ꯀꯨꯝꯕꯗꯣ ꯀꯔꯤ ꯇꯣꯝꯕꯕ ꯃꯥꯏꯗꯣ ꯈꯪꯗꯦ ꯔꯣꯃꯥ ꯍꯣꯏ ꯇꯣꯝꯕꯒ ꯔꯣꯃꯥꯒ ꯌꯥꯝ ꯄꯨꯔꯛꯏ ꯔꯣꯃꯥ ꯍꯣꯏ ꯃꯇꯝꯒꯤ ꯐꯤꯂꯝꯅꯤ ꯅꯪ ꯂꯣꯏ ꯌꯦꯡꯉ ꯑꯗꯨ ꯌꯦꯡꯈꯣꯝ ꯔꯣꯃꯥ ꯈꯪꯉꯦ ꯑꯗꯒꯤ ꯇꯣꯝꯕ ꯃꯥꯏ ꯌꯨꯝꯅꯥꯛꯇꯣ ꯀꯩꯅꯣꯝ ꯍꯥꯏꯗꯥꯏꯅꯦ ꯔꯣꯃꯥꯕꯨꯗꯤ ꯌꯦꯡꯈꯣꯝ ꯔꯣꯃꯥ ꯍꯥꯏꯗꯅ ꯅꯣꯏ ꯔꯣꯃꯥꯒꯥꯏꯗꯨꯗꯤ ꯑꯩꯈꯣꯏ ꯃꯥ ꯍꯣꯏ ꯆꯥꯎꯔꯀꯥꯟꯗ ꯋꯥꯔꯤ ꯂꯤꯔꯀꯥꯟꯗ ꯁꯤ ꯔꯣꯃꯥꯅꯤꯒ ꯍꯥꯏꯔ ꯈꯪꯕ ꯅꯪꯅꯒ ꯑꯗꯨ ꯑꯩꯅ ꯑꯣꯏꯔꯒꯦ ꯀꯥꯏ ꯏꯁꯩ ꯌꯦꯡꯕꯒ ꯅꯪꯅ ꯌꯦꯡꯉꯤꯗꯨꯅ ꯍꯧꯒꯠꯂꯛꯄꯁꯦ ꯁꯤꯃꯥ ꯍꯣꯏ ꯃꯇꯝꯒꯤꯅꯦꯕ ꯑꯩꯅ ꯏꯁꯩ ꯌꯦꯡꯕ ꯍꯧꯔꯛꯄꯁꯦ ꯁꯗꯥꯅꯟꯗꯅ ꯐꯥꯎꯒꯠꯂꯛꯄ ꯃꯇꯝꯗꯣ ꯑꯗꯨꯗꯩ ꯏꯁꯩ ꯌꯦꯡꯕ ꯍꯧꯔꯛꯑꯦ ꯑꯗ ꯏꯁꯩꯗ ꯍꯥꯏꯔꯒꯅ ꯑꯩꯅ ꯌꯥꯝ ꯀꯟꯅ ꯀꯩꯅꯣ ꯀꯨꯟꯖꯕꯤꯍꯥꯔꯤ ꯀꯟꯅ ꯐꯥꯎꯔꯤꯉꯩ ꯃꯇꯝ ꯁꯗꯥꯅꯟꯗꯒꯤ ꯀꯨꯟꯖꯕꯤꯍꯥꯔꯤ ꯌꯥꯝ ꯏꯁꯩ ꯃꯥꯒꯤ ꯐꯥꯎꯔꯦ ꯑꯦꯜꯕꯝ ꯑꯃ ꯐꯣꯡꯗꯥꯏꯅꯦ ꯑꯗꯨꯗꯒꯤ ꯑꯩ ꯏꯁꯩꯒꯤ ꯃꯍꯥꯎ ꯈꯪꯉꯦ ꯑꯉꯥꯡ ꯑꯣꯏꯔꯤꯉꯩꯗꯒꯤ ꯑꯍꯟ ꯑꯣꯏꯂꯦ ꯌꯥꯝ ꯑꯉꯥꯡ ꯑꯣꯏ ꯑꯍꯟ ꯑꯗꯨꯝ ꯑꯣꯏꯔꯦ ꯑꯗꯨ ꯇꯥꯔꯦ ꯃꯥꯗꯤ ꯖꯣꯏ ꯀꯨꯃꯥꯔꯁꯦ ꯌꯥꯝ ꯄꯥꯝꯃꯤ ꯖꯣꯏꯀꯨꯃꯥꯔ ꯏꯁꯩ ꯑꯗꯨꯛ ꯐꯖꯩꯗꯤ ꯄꯍꯥꯔꯤ ꯏꯁꯩ ꯐꯖꯩ ꯖꯣꯏꯀꯨꯃꯥꯔꯒꯤ ꯐꯖꯩ ꯁ꯭ꯌꯥꯝꯒꯤ ꯐꯖꯩ ꯂꯣꯏ ꯐꯖꯩ ꯀꯩꯅꯣ ꯃꯥꯗꯤ ꯑꯩꯈꯣꯏ ꯕꯥ ꯍꯣꯏ ꯃꯇꯝꯒꯤ ꯏꯁꯩ ꯑꯣꯏꯅ ꯂꯣꯏ ꯉꯥꯎꯔꯦ ꯐꯖꯩ ꯀꯥꯏꯅ ꯍꯥꯏꯅꯕꯗꯨꯗꯗꯤ ꯀꯩꯁꯨ ꯀꯥꯏꯗꯦ ꯖꯣꯏ ꯀꯨꯃꯥꯔ ꯄꯥꯝꯃꯤ ꯀꯥꯏꯗꯨꯗꯤ ꯄꯥꯝꯗꯦꯕ ꯑꯩꯈꯣꯏ ꯃꯥ ꯍꯣꯏꯗꯤ ꯖꯣꯏ ꯀꯨꯃꯥꯔꯗꯣ ꯄꯥꯝꯃꯛꯑꯦꯕ ꯑꯩꯈꯣꯏ ꯃꯥꯏ ꯃꯆꯥꯅꯦ ꯑꯩꯗꯤ ꯅꯪ ꯅꯣꯏ ꯃꯆꯥ ꯑꯣꯏꯔꯦ ꯅꯠꯇꯦ ꯑꯩꯈꯣꯏ ꯃꯥꯗꯤ ꯍꯧꯖꯤꯛ ꯁꯗꯥꯅꯟꯗꯗ ꯉꯥꯎꯈ꯭ꯔꯦ ꯑꯩꯈꯣꯏ ꯀꯀꯥꯗꯤ ꯖꯣꯏ ꯀꯨꯃꯥꯔꯗ ꯑꯗꯨꯝ ꯂꯩꯍꯧꯔꯦ ꯑꯩꯈꯣꯏ ꯃꯥꯗꯤ ꯁꯗꯥꯅꯟꯗꯅꯒ ꯏꯁꯩ ꯁꯛꯑꯗꯤ ꯑꯁ ꯄꯩꯁꯥ ꯊꯥꯒꯦ ꯈꯜꯂꯤꯕꯅꯦ ꯍꯥꯏꯁꯤꯅꯤ ꯃꯥꯅꯒ ꯄꯩꯁꯥ ꯁꯗꯥꯅꯟꯗ ꯃꯤ ꯌꯥꯝ ꯉꯥꯎꯅꯕꯅꯦ ꯁꯗꯥꯅꯟꯗ ꯄꯥꯝꯈ꯭ꯔꯖꯥꯠꯅꯤ ꯑꯩꯈꯣꯏꯅ ꯑꯃꯨꯛ ꯏꯁꯩ ꯈꯔ ꯇꯥ ꯍꯩꯔꯛꯄꯗꯨꯅ ꯀꯨꯟꯖꯕꯤꯍꯥꯔꯤꯁꯦ ꯊꯤ ꯐꯥꯎꯔꯝꯕ ꯀꯨꯟꯖꯕꯤꯍꯥꯔꯤ ꯌꯥꯎꯗ꯭ꯔꯗꯤ ꯏꯁꯩ ꯀꯅꯥꯝ ꯌꯦꯡꯗꯦ ꯍꯥꯏꯕꯒꯤ ꯃꯑꯣꯡꯗ ꯇꯧꯔꯝꯃꯤꯁꯦ ꯍꯥꯏꯗꯤ ꯑꯗꯨꯛ ꯃꯇꯤꯛ ꯐꯥꯎꯔꯝꯕꯗꯣ ꯑꯗꯨꯗꯒꯤ ꯊꯥꯏꯅꯒꯤ ꯑꯩꯈꯣꯏꯒꯤ ꯍꯣꯜꯗ ꯀꯥꯞꯄ ꯁꯦꯂꯨꯂꯣꯏꯗ ꯅꯠꯇꯕ ꯚꯤꯗꯤꯑꯣ ꯐꯤꯂꯝ ꯑꯃ ꯊꯣꯛꯑꯝꯕꯗꯣ ꯈꯪꯕ꯭ꯔꯥ ꯑꯩꯈꯣꯏ ꯀꯦꯁꯦꯠꯇꯗꯪ ꯊꯣꯛꯄ ꯑꯆꯧꯕ ꯍꯣꯜꯗꯗꯤ ꯀꯥꯞꯇꯕ ꯐꯤꯂꯝ ꯑꯃꯁꯨ ꯊꯣꯛꯑꯝꯃꯦꯕꯀꯣ ꯑꯩꯈꯣꯏ ꯑꯉꯥꯡ ꯑꯣꯏꯔꯤꯉꯩꯗ ꯑꯩꯈꯣꯏꯅ ꯚꯤꯗꯤꯑꯣ ꯐꯤꯂꯝ ꯍꯥꯏꯔꯦꯕꯀꯣ ꯑꯗꯨꯗꯅ ꯑꯁꯤꯕ ꯌꯨꯔꯤꯗꯤꯁ ꯀꯥꯏꯅ ꯊꯣꯛꯄꯗꯣ
ꯌꯨꯔꯤꯗꯤꯁꯅ ꯏꯁꯩ ꯑꯃ ꯖꯣꯏ ꯀꯨꯃꯥꯔꯅ ꯁꯛꯄ ꯑꯃ ꯂꯩꯇ꯭ꯔꯥ ꯑꯗꯣ ꯐꯤꯂꯝꯗ ꯁꯛꯄꯅꯦꯕ ꯑꯩꯈꯣꯏꯒꯤ ꯂꯤꯂꯥꯒꯤ ꯁꯅꯥꯇꯣꯟꯒꯤ ꯄꯥꯕ ꯑꯅꯣꯏꯕ ꯅꯨꯄꯥꯗꯣ ꯅꯖꯔ ꯑꯝꯇ ꯇꯧꯔꯛꯑꯣ ꯐꯖꯔꯦ ꯐꯖꯔꯦ ꯍꯥꯎꯔꯅꯤ ꯐꯖꯔꯦ ꯑꯗꯨꯝ ꯊꯣꯡꯁꯦ ꯑꯗꯨꯝ ꯈꯥꯡꯉꯕꯣꯛ ꯁꯔꯠꯇꯣ ꯈꯪꯕ꯭ꯔꯥ ꯑꯩ ꯈꯪꯗꯦ ꯃꯤ ꯅꯪ ꯑꯁ ꯀꯩꯅꯣ ꯅꯪ ꯂꯤꯂꯥꯗ ꯁꯅꯥꯇꯣꯟꯒ ꯄꯥꯕ ꯑꯅꯣꯏꯕ ꯅꯨꯄꯥ ꯑꯃ ꯌꯥꯎꯕꯗꯣ ꯈꯪꯗ꯭ꯔꯣ ꯑꯍꯟ ꯃꯥꯟꯕ ꯍꯦꯔꯣꯗꯤ ꯁꯥꯕꯗꯣ ꯁꯦ ꯑꯩ ꯀꯩꯅꯣꯝ ꯍꯥꯏꯔꯛꯀꯦꯕꯀꯣ ꯑꯩꯗꯤ ꯂꯤꯂꯥ ꯅꯪꯗꯤ ꯅꯪ ꯈꯪꯉꯤꯗꯨꯗꯤ ꯅꯪ ꯈꯪꯖꯟꯅꯗꯕ ꯁꯥꯏꯗꯣ ꯀꯩꯒꯤꯅꯣ ꯈꯥꯡꯉꯕꯣꯛ ꯁꯔꯠ ꯑꯗꯨ ꯁꯔꯠ ꯈꯥꯡꯉꯕꯣꯛ ꯁꯔꯠ ꯍꯥꯏꯁꯨ ꯑꯩꯅ ꯍꯥꯏꯕꯗꯤ ꯈꯪꯉꯦ ꯑꯩ ꯈꯪꯉꯛꯇꯦ ꯅꯠꯇꯦ ꯑꯩꯅ ꯍꯧꯖꯤꯛ ꯑꯩꯅ ꯍꯧꯖꯤꯛ ꯈꯪꯕ꯭ꯔꯥ ꯍꯥꯏꯕꯗ ꯅꯪ ꯈꯪꯗꯕꯁꯨ ꯑꯃꯨꯛ ꯁꯥꯏꯗꯣ ꯀꯩꯅꯣ ꯅꯪ ꯈꯪꯉꯤ ꯈꯥꯡꯉꯕꯣꯛ ꯈꯪꯉꯒ ꯁꯔꯠꯁꯤ ꯑꯩ ꯈꯪꯗꯦꯕ ꯑꯩꯅ ꯈꯪꯅ ꯀꯩꯅꯣꯗ ꯍꯥꯏꯔꯛꯑꯣ ꯂꯤꯂꯥ ꯁꯅꯥꯇꯣꯟꯒ ꯄꯥꯕ ꯑꯅꯣꯏꯕ ꯅꯨꯄꯥ ꯍꯦꯔꯣ ꯁꯥꯕꯗꯣ ꯇꯥ ꯍꯥꯏꯕꯗꯤ ꯆꯥꯎꯕ ꯇꯥ ꯆꯥꯎꯕ ꯍꯥꯏꯕ ꯑꯗꯣ ꯅꯪ ꯈꯪꯗꯕ ꯁꯥꯏꯗꯣ ꯀꯩꯅꯣ ꯑꯩꯅ ꯍꯧꯖꯤꯛ ꯍꯥꯏꯕꯗ ꯑꯦ ꯃꯃꯤꯡ ꯍꯥꯏꯕꯗ ꯈꯪꯗ꯭ꯔꯁꯨ ꯑꯩꯅ ꯁꯅꯥꯇꯣꯟꯒ ꯄꯥꯕ ꯑꯅꯣꯏꯕ ꯅꯨꯄꯥꯗꯣ ꯍꯥꯏꯕꯗ ꯅꯪ ꯅꯪꯒꯤ ꯈꯪꯗ꯭ꯔꯤꯗꯨꯗꯤ ꯁꯅꯥꯇꯣꯟꯒ ꯄꯥꯕ ꯂꯤꯂꯥꯒꯤ ꯋꯥꯔꯤ ꯍꯥꯏꯔꯛꯑꯣ ꯑꯩ ꯈꯪꯗꯦ ꯅꯪꯒꯤ ꯄꯥꯛꯅ ꯑꯦ ꯂꯤꯂꯥꯒꯤ ꯋꯥꯔꯤ ꯍꯥꯏꯗ꯭ꯔꯁꯨ ꯃꯥꯗꯤꯅꯦ ꯂꯤꯂꯥꯗꯅꯦ ꯏꯁꯩ ꯁꯛꯄ ꯅꯨꯄꯥꯒꯤꯁꯨ ꯃꯃꯤꯡ ꯑꯗꯨꯝ ꯈꯪꯉꯛꯑꯦꯕꯀꯣ ꯑꯩꯗꯤ ꯑꯗꯨꯒꯨꯝꯕ ꯑꯝꯇ ꯈꯪꯗꯦꯕ ꯃꯥꯗꯤ ꯑꯗꯨ ꯑꯣꯏꯅ ꯂꯣꯏ ꯍꯥꯏꯔꯛꯀꯅꯤ ꯃꯤꯒꯤ ꯗꯥꯏꯔꯦꯛ ꯃꯃꯤꯡꯗꯤ ꯑꯗꯣ ꯑꯩꯗꯤ ꯑꯗꯣ ꯊꯥꯏꯅ ꯈꯪꯗꯦꯕ ꯂꯤꯂꯥ ꯌꯦꯡꯕ ꯌꯥꯝ ꯆꯠꯂꯛꯏꯁꯤꯗꯤ ꯑꯗꯨꯒꯤ ꯑꯗꯨꯃꯥꯏꯅ ꯚꯤꯗꯤꯑꯣ ꯐꯤꯂꯝꯒꯤꯗꯣ ꯍꯥꯏꯗꯤ ꯑꯗꯨꯗꯩꯗ ꯑꯁꯤꯕ ꯊꯋꯥꯏ ꯃꯃꯤ ꯌꯨꯔꯤꯗꯤꯁ ꯀꯥꯏ ꯌꯥꯝ ꯌꯦꯡꯉꯛꯑꯦꯕ ꯂꯣꯀꯥꯟ ꯀ꯭ꯌꯨꯒ ꯇꯧꯕꯗꯣ ꯑꯗꯨ ꯀꯥꯎꯗꯤ ꯀꯥꯎꯈ꯭ꯔꯦ ꯂꯣꯛꯇꯥꯛ ꯀ꯭ꯌꯨ ꯍꯥꯏꯁꯦ ꯑꯩꯁꯦ ꯂꯥꯏꯔꯤꯛꯇ ꯌꯥꯎꯕ꯭ꯔꯥ ꯅꯠꯇꯦꯍꯦ ꯀꯩꯅꯣꯗꯅꯤ ꯐꯤꯂꯝꯗꯨꯗ ꯕꯦꯠ ꯁꯥꯕꯗꯨꯒꯤ ꯃꯃꯤꯡ ꯂꯣꯀꯥꯟ ꯀ꯭ꯌꯨ ꯀꯣ ꯑꯗꯨꯒꯨꯝꯕ ꯑꯗꯨꯗꯣ ꯑꯁꯤꯕ ꯊꯋꯥꯏ ꯃꯃꯤꯗꯔ ꯀꯩꯅꯣ ꯌꯥꯎꯕꯅꯦ ꯑꯩꯁꯨ ꯀꯥꯎꯔꯦ ꯑꯗꯣ ꯑꯗꯨꯃꯥꯏꯅ ꯐꯤꯂꯝꯒꯤ ꯑꯗꯨꯒꯨꯝꯕꯗꯣ ꯌꯥꯝ ꯅꯨꯡꯁꯤ ꯂꯤꯂꯥꯒꯤ ꯑꯗꯨꯗꯨ ꯍꯥꯏꯔꯛꯑꯗꯤ ꯑꯃꯨꯛ ꯈꯔ ꯑꯗꯨꯝ ꯅꯠꯇꯦ ꯑꯩꯅ ꯍꯥꯏꯕꯗꯣ ꯅꯪꯅ ꯃꯨꯟꯅ ꯇꯥꯗꯅ ꯈꯪꯗꯦꯅ ꯑꯩꯗꯤ ꯈꯪꯗꯦꯅ ꯅꯥꯀꯣꯛ ꯅꯔꯨ ꯐꯔꯕ꯭ꯔꯥ ꯍꯥꯏꯒ ꯉꯥꯡ ꯂꯩꯕꯗꯣ ꯑꯗꯨꯗꯅꯦ ꯑꯩ ꯉꯥꯡꯉꯤ ꯈꯪꯗꯦ ꯈꯪꯗꯦ ꯈꯪꯗꯦꯅ ꯇꯧ ꯂꯩꯔꯗꯤ ꯌꯥꯔꯔꯣꯏ ꯍꯥꯏꯕ